ꯍꯥꯏ ꯇꯧꯔꯁꯦ ꯃꯣꯕꯥꯏꯜꯗ꯫ ꯍꯥꯏ꯫ ꯍꯥꯏ꯫ ꯂꯥ꯫ ꯁꯟꯖꯣꯏꯁꯦ ꯀꯩꯗ ꯂꯥꯛꯏ ꯌꯦꯡꯉꯣ꯫ ꯁꯟꯖꯣꯏ, ꯅꯪ ꯅꯨꯡꯉꯥꯏꯕ? ꯅꯨꯡꯉꯥꯏ? ꯑꯣ, ꯅꯪ ꯉꯁꯤ ꯔꯤꯜꯁ ꯖꯒꯣꯏ ꯁꯥꯒꯗ꯭ꯔꯥ? ꯁꯥꯒꯅꯤ꯫ ꯁꯥꯒꯅꯤ? ꯇꯥꯆꯧꯅ ꯐꯨꯅ꯫ ꯇꯥꯆꯧꯅ? ꯇꯥꯆꯧ ꯐꯨꯗꯠꯀꯦꯅꯦꯅꯦ꯫ ꯑꯟꯗꯤꯒ ꯑꯩꯒ ꯐꯨꯗꯠꯀꯦꯀꯣ꯫ ꯌꯥꯕ꯭ꯔꯥ? ꯌꯥꯏ꯫ ꯄꯩꯁꯥꯗꯣ ꯀꯅꯥ ꯄꯤꯅꯣ? ꯑꯩꯈꯣꯏ ꯃꯃꯥ ꯄꯩꯁꯥ ꯄꯤꯕ꯫ ꯅꯣꯏ ꯃꯥꯅ? ꯑꯣ, ꯑꯥꯗ ꯑꯃ ꯂꯩꯔꯦ꯫ ꯑꯩꯈꯣꯏ ꯏꯃꯧ ꯅꯨꯄꯤꯒꯤ ꯃꯆꯥꯅꯨꯄꯥ꯫ ꯁꯦ, ꯁꯟꯖꯣꯏꯅꯦ ꯀꯩꯅꯦ ꯑꯩꯈꯣꯏ ꯆꯠꯂꯤ꯫ ꯌꯨꯝ ꯌꯧꯗꯣꯔꯦ, ꯒꯦꯠ ꯆꯪꯗꯣꯔꯦ꯫ ꯑꯩꯈꯣꯏꯒꯤ ꯉꯥꯁꯤꯒ ꯂꯩꯔꯦ, ꯏꯆꯤꯟ ꯏꯅꯥꯎ ꯃꯌꯥꯝ꯫ ꯑꯩꯈꯣꯏ ꯇꯤꯅꯥꯅ ꯆꯥꯝꯈꯤꯗꯧꯔꯦ ꯉꯥꯁꯦ꯫ ꯁꯥꯕꯁꯦ ꯑꯩꯈꯣꯏ ꯇꯤꯅꯥ ꯁꯣꯔ ꯍꯣꯟ ꯅꯝꯗ꯭ꯔꯦ꯫ ꯍꯥ? ꯗꯦ꯫ ꯏꯂꯤꯁꯥ ꯉꯥ ꯂꯩꯔꯦ꯫ ꯍꯥꯎ꯫ ꯁꯦ꯫ ꯌꯦꯡꯉꯨꯀꯣ, ꯃꯕꯨꯛꯇꯩ ꯃꯅꯨꯡꯗꯁꯨꯅꯦ ꯑꯈꯥꯕ ꯀꯩꯅꯣ ꯌꯥꯎꯕꯅꯤ, ꯐꯠꯇꯕ ꯌꯥꯎꯕꯅꯤ꯫ ꯌꯦꯡꯉꯨ꯫ ꯑꯗꯨꯃꯥꯏꯅ ꯈꯣꯠꯇꯣꯛꯑ ꯌꯦꯡꯉ ꯅꯝꯁꯤꯜꯂꯨ ꯌꯥꯕꯅꯤ꯫ ꯏꯂꯤꯁꯥꯅꯦ ꯑꯩꯈꯣꯏꯒꯤ ꯉꯁꯤ꯫ ꯏꯂꯤꯁꯥ ꯊꯣꯡꯉꯅꯤ, ꯆꯤꯛꯀꯟ ꯑꯃ ꯊꯣꯡꯉꯅꯤ꯫ ꯑꯇꯩ ꯍꯪꯒꯥꯏꯔꯨꯔꯅꯨ, ꯀꯩꯅꯣ ꯇꯧ꯫ ꯁꯤ ꯇꯣꯅꯤꯈꯣꯛꯀ ꯃꯌꯥꯝ ꯍꯧꯔꯦ ꯑꯗꯨ꯫ ꯂꯥꯏ ꯃꯟꯗꯤꯔꯁꯦ ꯂꯩꯔꯦ꯫ ꯆꯥꯔꯦꯍꯦ, ꯂꯣꯏ ꯑꯍꯥꯎꯕ ꯆꯠꯈ꯭ꯔꯅꯤ ꯅꯪꯒꯤꯗꯨꯗꯤ꯫ ꯃꯌꯥꯝ ꯅꯣꯡ ꯆꯨꯔꯦ꯫ ꯕꯣꯏꯂꯔ ꯆꯥꯒꯗ꯭ꯔꯣ? ꯁꯥ ꯊꯣꯡꯉꯤ ꯏꯆꯤꯟ ꯏꯅꯥꯎ ꯃꯌꯥꯝ꯫ ꯑꯩ ꯆꯥꯗꯤ ꯆꯥꯖꯗꯦ, ꯁꯥꯕ ꯈꯣꯠꯄ ꯌꯥꯝ ꯍꯩꯇꯦ꯫ ꯃꯆꯨ ꯃꯔꯥꯡꯁꯦ꯫ ꯅꯣꯡ ꯇꯥꯔꯦ꯫ ꯅꯨꯡꯉꯥꯏꯔꯦ ꯍꯧꯖꯤꯛꯇꯤ꯫ ꯁꯥꯕꯗ ꯑꯃꯨꯛ ꯁꯤꯔꯝꯗꯣꯔꯦ꯫ ꯁꯦꯡꯅ ꯆꯥꯝꯃꯨ꯫ ꯍꯥꯀꯨꯝ ꯆꯥꯝꯃꯤ꯫ ꯁꯥ ꯇꯥꯎꯕ ꯍꯧꯔꯅꯤ ꯏꯆꯤꯟ ꯏꯅꯥꯎ ꯃꯌꯥꯝ꯫ ꯁꯦ ꯈꯥꯡ ꯊꯥꯡꯒꯠꯂꯦ꯫ ꯍꯥꯎ? ꯆꯤꯛꯀꯟꯗꯤ ꯃꯄꯥꯟꯗ ꯂꯩꯔꯪꯗ ꯑꯣꯏꯅ ꯊꯣꯡꯍꯧꯔꯦ꯫ ꯉꯥꯁꯤꯅ ꯒ꯭ꯌꯥꯁꯁꯤꯒ ꯊꯣꯡꯉꯒꯦ꯫ ꯏꯆꯤꯜ ꯏꯅꯥꯎ ꯃꯌꯥꯝ, ꯍꯣꯔꯦꯟ ꯂꯣꯏꯔꯒ ꯎꯠꯆꯔꯛꯑꯒꯦ꯫ ꯉꯧꯕ ꯀꯪꯐ꯭ꯔꯥꯏ, ꯀꯪꯐ꯭ꯔꯥꯏ, ꯌꯦꯟ ꯀꯪꯐ꯭ꯔꯥꯏ꯫ ꯑꯩꯈꯣꯏ ꯖꯣꯏꯁꯤꯅ ꯃꯩꯇꯥꯟ ꯂꯣꯛꯏꯗꯨ ꯍꯅꯨꯕꯤ ꯍꯟꯊꯨ꯫ ꯁꯤꯅ ꯇꯤꯀꯤ ꯁꯦꯝꯒꯅꯤ ꯍꯥꯏꯌꯦ ꯃꯥ꯫ ꯎꯔꯕ? ꯍꯥꯎꯒꯗꯕ ꯃꯥꯟꯕ꯭ꯔꯥ ꯌꯦꯡꯉꯣ꯫ ꯑꯩꯈꯣꯏꯒꯤ ꯈꯨꯊꯣꯡꯁꯦ ꯃꯑꯣꯡ ꯇꯥꯕꯅꯦ꯫ ꯁꯤ꯫ ꯃꯌꯥꯝ ꯈꯥꯡ ꯃꯅꯥ ꯑꯃ ꯌꯥꯎꯖꯒꯦ꯫ ꯁꯧꯒꯠꯂꯛꯇ ꯉꯥꯏꯔꯤ ꯏꯆꯤꯜ ꯏꯅꯥꯎ ꯃꯌꯥꯝꯁꯦ꯫ ꯂꯣꯏꯔꯒ ꯑꯃꯨꯛ ꯌꯦꯡꯍꯟꯖꯔꯛꯑꯒꯦꯀꯣ ꯏꯆꯤꯜ ꯏꯅꯥꯎ ꯃꯌꯥꯝ꯫ ꯆꯥꯛꯇꯤ ꯌꯥꯏꯔꯦ, ꯁꯦ ꯆꯐꯨꯗ ꯑꯣꯏꯅ ꯌꯥꯏꯔꯦ꯫ ꯏꯂꯤꯁꯥ ꯊꯣꯡꯕꯁꯨ ꯂꯣꯏꯖꯔꯦ ꯏꯆꯤꯜ ꯏꯅꯥꯎ ꯃꯌꯥꯝ꯫ ꯍꯧꯖꯤꯛ ꯑꯩꯈꯣꯏ ꯆꯥꯔꯅꯤ꯫ ꯆꯥꯕ ꯚꯤꯗꯤꯑꯣꯗꯤ ꯍꯥꯞꯆꯔꯛꯑꯔꯣꯏꯒꯦ, ꯊꯦꯡꯉꯦ ꯃꯇꯝꯁꯦ꯫ ꯕꯥꯏ ꯕꯥꯏ, ꯃꯊꯪ ꯚꯤꯗꯤꯑꯣꯗ ꯊꯦꯡꯅꯔꯁꯤ꯫